ꯃꯌꯥꯝ ꯄꯨꯝꯅꯃꯛꯄꯨ ꯀꯪꯂꯩ A to Z ꯏꯀꯣꯛꯅꯅ ꯈꯨꯔꯨꯝꯖꯕ ꯂꯣꯏꯅꯅ ꯑꯅꯧꯕ ꯚꯤꯗꯤꯑꯣ ꯃꯌꯥꯝꯅ ꯈꯨꯠꯁꯤꯟꯅꯖꯒꯦ ꯃꯌꯥꯝ ꯄꯨꯝꯅꯃꯛ ꯃꯤꯠꯌꯦꯡ ꯇꯥꯃꯤꯟꯅꯁꯤ ꯃꯌꯥꯝꯅ ꯚꯤꯗꯤꯑꯣ ꯑꯁꯤꯕꯨ ꯅꯨꯡꯁꯤꯕꯤꯗꯨꯅ ꯂꯥꯏꯛ ꯁꯤꯌꯔ ꯑꯃꯗꯤ ꯁꯕꯁꯀ꯭ꯔꯥꯏꯕꯅꯆꯤꯡꯕ ꯇꯧꯁꯤꯟꯕꯤꯌꯨ ꯍꯥꯏꯅ ꯅꯣꯡꯂꯨꯛ ꯅꯤꯡꯁꯤꯡꯖꯔꯤ ꯃꯌꯥꯝ ꯑꯩꯈꯣꯏꯅ ꯌꯥꯝꯅ ꯋꯥꯅ ꯍꯣꯠꯅꯖꯗꯨꯅ ꯀꯣꯕꯤ ꯍꯋꯥꯏ ꯑꯗꯒꯤ ꯃꯔꯣꯏꯅꯆꯤꯡꯕ ꯃꯌꯥꯝ ꯑꯃ ꯍꯤꯡꯒꯣꯜꯗ ꯈꯣꯏꯒꯥꯏꯅ ꯇꯧꯗꯨꯅ ꯊꯥꯖꯔꯦ ꯏꯁꯤꯡ ꯃꯥꯏꯁꯤꯡ ꯆꯥꯏꯅ ꯌꯥꯝꯅ ꯋꯥꯅ ꯍꯣꯠꯅꯖꯗꯨꯅ ꯃꯍꯩ ꯆꯥꯕ ꯍꯧꯔꯛꯀꯗꯧꯔꯦ ꯍꯥꯏꯅ ꯑꯁꯥ ꯑꯃꯗ ꯍꯤꯡꯖꯕꯅꯦꯕ ꯑꯗꯨꯕꯨ ꯉꯔꯥꯡ ꯃꯥꯔꯆꯀꯤ ꯗꯦꯠ 1ꯗ ꯆꯨꯈꯤꯕ ꯑꯀꯟꯕ ꯅꯣꯡ ꯁꯤꯖꯥꯎꯕ ꯅꯣꯡ ꯑꯗꯨꯅ ꯂꯦꯟ ꯀꯌꯥꯃꯨꯛ ꯌꯥꯎꯔꯛꯇꯨꯅ ꯇꯥꯗꯨꯅ ꯑꯩꯈꯣꯏ ꯂꯦꯟ ꯃꯄꯥꯛ ꯇꯥꯁꯤꯟꯅ ꯃꯔꯣꯏ ꯃꯄꯥꯡꯁꯤꯡ ꯏꯟꯖꯥꯡ ꯅꯥꯄꯤ ꯀꯌꯥ ꯃꯥꯡꯍꯜꯂꯦꯕꯀꯣ ꯃꯁꯤ ꯎꯃꯪ ꯋꯥꯃꯪ ꯀꯣꯛꯁꯜꯂꯛꯄ ꯑꯩꯈꯣꯏ ꯆꯤꯡꯒꯤ ꯂꯝꯗ ꯃꯔꯨꯑꯣꯏꯅ ꯆꯤꯡꯗ ꯇꯥꯔꯤꯕ ꯏꯆꯤꯟ ꯏꯅꯥꯎꯁꯤꯡ ꯃꯇꯝ ꯑꯃꯗꯗꯤ ꯑꯩꯈꯣꯏ ꯌꯥꯝ ꯅꯨꯡꯉꯥꯏꯕ ꯃꯅꯤꯄꯨꯔꯁꯤ ꯑꯗꯨꯒꯨꯝꯕ ꯑꯁꯥꯕꯆꯤꯡꯕ ꯇ꯭ꯔꯣꯄꯤꯛ ꯑꯣꯐ ꯀꯦꯟꯁꯔꯒꯤ ꯌꯥꯝꯅ 23 ꯍꯥꯔꯞ ꯗꯤꯒ꯭ꯔꯤ ꯁꯤꯒꯤ ꯃꯌꯥꯗ ꯌꯥꯝ ꯅꯛꯅ ꯂꯩꯕ ꯃꯔꯝꯅ ꯁꯥꯕ ꯖꯒꯥ ꯑꯣꯏꯖꯔꯒꯁꯨ ꯑꯩꯈꯣꯏ ꯃꯁꯤ ꯌꯥꯝ ꯏꯪꯅ ꯆꯤꯛꯅ ꯂꯩꯖꯕ ꯑꯗꯩ ꯅꯣꯡꯂꯩ ꯅꯨꯡꯁꯤꯠ ꯀꯩꯀꯩ ꯌꯧꯕ ꯉꯝꯗꯕ ꯃꯐꯝ ꯑꯣꯏꯅ ꯂꯥꯛꯄ ꯑꯗꯨꯝ ꯎ ꯋꯥ ꯃꯔꯥꯡ ꯀꯥꯏꯅ ꯍꯧꯕꯅꯤꯅ ꯑꯗꯨꯒꯨꯝꯕ ꯃꯐꯝ ꯑꯃ ꯑꯣꯏꯔꯝꯕꯅꯤ ꯑꯗꯨꯕꯨ ꯍꯧꯖꯤꯛꯇꯤ ꯎ ꯋꯥꯁꯤꯡꯁꯦ ꯄꯥꯛꯅ ꯌꯥꯟꯊꯠꯇꯅ ꯆꯤꯡꯃꯥꯏꯁꯤꯡ ꯏꯀꯣꯛ ꯀꯣꯛꯅ ꯂꯩꯕꯅ ꯃꯔꯝ ꯑꯣꯏꯔꯀꯥꯟꯗꯨꯗ ꯉꯔꯥꯡꯒꯤ ꯅꯣꯡꯂꯩ ꯅꯨꯡꯁꯤꯠꯅꯆꯤꯡꯕ ꯇꯧꯗꯨꯅ ꯂꯦꯟ ꯅꯨꯡ ꯇꯥꯗꯅ ꯑꯩꯈꯣꯏ ꯏꯟꯖꯥꯡ ꯅꯥꯄꯤꯁꯤꯡꯁꯦ ꯂꯣꯏ ꯄꯥꯛꯇꯅ ꯃꯥꯡꯕ ꯑꯗꯨꯅ ꯋꯥꯅ ꯍꯣꯠꯅꯖꯔꯨꯔꯤꯕ ꯃꯍꯩ ꯆꯥꯔꯝꯗꯥꯏꯗ ꯃꯍꯩ ꯆꯥꯔꯅꯤ ꯈꯟꯖꯔꯨꯕ ꯃꯌꯥꯝ ꯑꯃ ꯑꯔꯦꯝꯕꯗ ꯃꯥꯡꯍꯜꯂꯛꯄ ꯁꯤꯗ ꯂꯧꯃꯤ ꯑꯣꯏꯔꯤꯕ ꯑꯩꯈꯣꯏꯒꯤ ꯄꯨꯟꯁꯤꯗꯤ ꯌꯥꯝꯅ ꯅꯤꯡꯍꯟꯅꯕ ꯑꯣꯏꯍꯜꯂꯤ ꯁꯤꯅ ꯏꯟꯖꯥꯡ ꯅꯥꯄꯤ ꯇꯥꯡꯕꯒꯤ ꯄ꯭ꯔꯣꯕ꯭ꯂꯦꯝ ꯑꯃꯁꯨ ꯑꯃꯨꯛ ꯃꯥꯌꯣꯛꯅꯍꯜꯂꯤ ꯁꯦꯟ ꯊꯨꯝꯒꯤ ꯁꯦꯟꯃꯤꯠꯂꯣꯟꯒꯤ ꯐꯤꯕꯝꯗ ꯑꯁꯣꯛ ꯑꯄꯟ ꯂꯩꯍꯜꯂꯤ ꯑꯗꯨꯅ ꯍꯥꯏꯖꯅꯤꯡꯕꯗꯤ ꯚꯤꯗꯤꯑꯣ ꯑꯁꯤꯕꯨ ꯌꯦꯡꯕꯤꯔꯤꯕ ꯏꯆꯤꯟ ꯏꯅꯥꯎꯁꯤꯡꯅ ꯁꯤꯌꯥꯔ ꯇꯧꯕꯤꯗꯨꯅ ꯆꯤꯡꯒꯤ ꯏꯆꯤꯟ ꯏꯅꯥꯎꯁꯤꯡꯁꯨ ꯌꯧꯍꯟꯕꯤꯌꯨ ꯑꯩꯈꯣꯏ ꯆꯤꯡꯗ ꯂꯩꯔꯤꯕ ꯏꯆꯤꯟ ꯏꯅꯥꯎꯁꯤꯡ ꯎ ꯋꯥ ꯌꯥꯟꯊꯠꯄꯤꯒꯅꯨ ꯎ ꯋꯥ ꯊꯥꯖꯟꯃꯤꯟꯅꯁꯤ ꯑꯩꯈꯣই ꯄꯨꯟꯅ ꯍꯤꯡꯃꯤꯟꯅꯁꯤ ꯑꯩꯈꯣꯏ ꯇꯝꯄꯥꯛꯇ ꯂꯩꯕ ꯑꯩꯈꯣꯏ ꯋꯥꯕꯗ ꯆꯤꯡꯗ ꯂꯩꯕ ꯃꯤꯁꯨ ꯑꯗꯨꯝ ꯋꯥꯕ ꯌꯥꯎꯒꯅꯤ ꯆꯤꯡꯗ ꯂꯩꯕ ꯏꯆꯤꯟ ꯏꯅꯥꯎꯁꯤꯡ ꯋꯥꯕꯗ ꯑꯩꯈꯣꯏꯁꯨ ꯑꯗꯨꯝ ꯋꯥꯕ ꯌꯥꯎꯒꯅꯤ ꯑꯗꯨꯅ ꯑꯩꯈꯣꯏ ꯄꯨꯝꯅꯃꯛꯅ ꯎ ꯋꯥ ꯃꯔꯥꯡ ꯀꯥꯏꯅ ꯊꯥꯁꯤ ꯇꯝꯄꯥꯛꯇꯁꯨ ꯊꯥꯕ ꯌꯥꯕ ꯃꯐꯝꯗ ꯊꯥꯖꯤꯟꯁꯤ ꯄꯨꯝꯅꯃꯛꯅ ꯍꯣꯠꯅꯃꯤꯟꯅꯔ ꯎ ꯋꯥ ꯃꯔꯥꯡ ꯀꯥꯏꯅ ꯍꯧꯕ ꯏꯁꯤꯡ ꯅꯨꯡꯁꯤꯠ ꯅꯣꯡꯖꯨ ꯅꯨꯡꯁꯥ ꯆꯥꯡ ꯅꯥꯏꯕ ꯂꯝꯗꯝ ꯑꯃ ꯑꯣꯏꯍꯟꯃꯤꯟꯅꯁꯤ ꯍꯥꯏꯅ ꯅꯣꯡ ꯅꯤꯡꯁꯤꯡꯖꯔꯤ ꯊꯦꯡꯛ ꯌꯨ ꯑꯣꯜ